ꯑꯍꯥꯟꯕꯃꯛꯇꯗ ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯌꯥꯝꯒꯤꯗꯃꯛꯇ ꯄꯨꯗꯨꯅ ꯂꯥꯛꯆꯔꯦ ꯅꯨꯡꯁꯤ ꯊꯣꯏꯕꯤ 18ꯁꯨꯕ ꯇꯥꯡꯀꯛ꯫ ꯑꯃꯨꯛ ꯃꯌꯥꯝꯒ ꯄꯨꯟꯅ ꯇꯥꯃꯤꯟꯅꯔꯁꯤ꯫ ꯍꯦꯟꯖꯥ ꯐꯣꯇꯣꯗꯨꯗ ꯌꯦꯡꯅ ꯌꯦꯡꯅ ꯇꯞꯂꯞꯅ ꯁꯣꯜꯂꯤ꯫ ꯁꯤꯗꯤ ꯗꯥ ꯔꯣꯕꯔꯠꯅ ꯑꯉꯥꯡ ꯑꯣꯏꯔꯤꯉꯩꯒꯤ ꯐꯣꯇꯣꯗꯨ ꯅꯠꯇ꯭ꯔꯅꯦ? ꯃꯥꯅꯤꯗ꯫ ꯑꯗꯨꯒ ꯃꯥꯅ ꯀꯃꯥꯏ ꯇꯧꯅ ꯐꯣꯇꯣꯁꯦ? ꯋꯥꯈꯜꯗꯣ ꯐꯣꯇꯣꯗꯨꯒꯤ ꯃꯇꯥꯡꯗ ꯃꯪꯗꯨꯅ ꯂꯩ꯫ ꯅꯦꯂꯤꯗ ꯍꯪꯁꯤꯔꯥꯅꯁꯨ ꯈꯜꯂꯤ, ꯑꯗꯨꯕꯨ ꯍꯪꯕꯁꯨ ꯇꯜꯂꯤ꯫ ꯔꯣꯕꯔꯠꯇꯅ ꯑꯃꯨꯛ ꯀꯝꯗꯧꯅ ꯍꯪꯁꯤꯒꯦ ꯍꯥꯏꯅꯁꯨ ꯈꯜꯂꯤ꯫ ꯈꯜꯂꯝꯕ ꯋꯥꯈꯜꯗꯣ ꯂꯥꯛꯂꯤꯕ ꯀꯣꯜꯗꯨꯅ ꯀꯥꯏꯔꯔꯦ꯫ ꯍꯦꯟꯖꯥꯅ, "ꯍꯦꯜꯂꯣ, ꯌꯧꯔꯕꯣ ꯌꯥꯝꯕꯣ?" ꯐꯣꯟꯗꯩꯅꯤ꯫ "ꯎꯝ, ꯌꯧꯔꯦ꯫" "ꯑꯣ, ꯀꯌꯥꯝ ꯀꯨꯏꯔꯒꯦ?" "ꯄꯨꯡ 1ꯃꯨꯛ ꯐꯥꯔꯦ꯫ ꯍꯦꯛ ꯌꯧꯕꯒ ꯑꯣꯐꯤꯁꯇ ꯆꯠꯂꯨꯔꯦ꯫ ꯑꯗꯨꯏꯅꯦ꯫" "ꯑꯣ, ꯑꯗꯨꯗꯤ ꯋꯥꯔꯝꯃꯅꯤ꯫ ꯉꯥꯏꯍꯥꯛ ꯄꯣꯊꯥꯔꯣ꯫" "ꯋꯥꯗ꯭ꯔꯦ꯫ ꯍꯥꯟꯅ ꯋꯥꯔꯝꯃꯁꯨ ꯍꯧꯖꯤꯛꯇꯤ ꯋꯥꯗ꯭ꯔꯦ꯫" "ꯏ, ꯀꯩ ꯍꯥꯏꯕ ꯑꯗꯨꯗꯤ?" "ꯀꯩꯁꯨ ꯅꯠꯇꯦ꯫ ꯌꯥꯔꯦ꯫ ꯀꯩꯗꯧꯔꯝꯂꯤꯅꯣ ꯅꯪꯕꯣ?" "ꯂꯥꯏꯔꯤꯛ ꯑꯃ ꯄꯨꯊꯣꯛꯑꯝꯕꯅꯦ꯫" ꯍꯤꯌꯥꯡꯉꯝꯕꯁꯨ ꯉꯛꯅ, "ꯏ, ꯄꯨꯊꯣꯛꯄꯇꯪ, ꯄꯥꯗꯤ ꯄꯥꯗꯕ?" ꯍꯦꯟꯖꯥꯅ, "ꯄꯥꯒꯦ ꯇꯧꯅꯦ, ꯄꯥꯕ ꯌꯥꯝ ꯇꯜꯂꯕ꯫" "ꯍꯧꯖꯤꯛ ꯄꯨꯡ ꯀꯌꯥ ꯇꯥꯔꯒꯦ ꯌꯦꯡꯉꯣ꯫" ꯍꯦꯟꯖꯥꯗꯣ ꯐꯣꯟꯗꯨ ꯊꯥꯡꯗꯣꯛꯇꯨꯅ ꯌꯦꯡꯉꯒ, "4 ꯇꯥꯗꯣꯔꯦ꯫" "ꯏꯃꯨꯡꯒꯤ ꯊꯕꯛ ꯇꯧꯗꯧ ꯂꯩꯕ꯭ꯔꯣ?" "ꯂꯩꯇꯦ꯫ ꯀꯩꯗꯧꯔꯒꯦ ꯌꯥꯝꯕꯣ?" "ꯅꯨꯡꯇꯤꯒꯤ ꯄꯨꯡ 9ꯗ ꯑꯩ ꯀꯣꯜ ꯇꯧꯔꯛꯀꯦ꯫ ꯑꯗꯨꯒ ꯅꯪ ꯂꯥꯏꯔꯤꯛ ꯄꯥꯒꯗꯕꯅꯤ꯫ ꯄꯨꯡ 11 ꯐꯥꯎꯕ꯫ ꯑꯇꯩ ꯃꯇꯝꯗ ꯄꯥꯔꯨꯅꯨ ꯍꯥꯏꯕ ꯅꯠꯇꯦꯀꯣ꯫ ꯑꯗꯨꯗ ꯅꯪꯅ ꯈꯪꯗꯕꯁꯤꯡ ꯑꯗꯨꯝ ꯑꯩꯉꯣꯟꯗ ꯍꯪꯒꯗꯕꯅꯤ꯫ ꯏꯀꯥꯏꯔꯤꯅꯦꯅ ꯍꯪꯕ ꯇꯟꯕ ꯌꯥꯗꯦ꯫ ꯐ꯭ꯔꯤ ꯑꯦꯟ ꯐ꯭ꯔꯦꯡꯛ ꯑꯣꯏꯅ ꯂꯣꯏꯅꯁꯦ꯫" "ꯌꯥꯝꯕꯨꯡꯗ ꯊꯕꯛ ꯍꯥꯞꯆꯤꯟꯕ ꯑꯣꯏꯅ ꯊꯣꯛꯑꯣꯏꯗ꯭ꯔꯣ?" "ꯊꯕꯛ ꯍꯥꯞꯆꯤꯜꯂꯁꯨ ꯀꯥꯏꯗꯦ꯫ ꯅꯪꯒꯤꯗꯤ ꯑꯗꯨꯝ ꯃꯇꯝ ꯀꯥꯏꯊꯣꯛꯀꯅꯤ꯫ ꯑꯗꯣ ꯑꯩ ꯉꯥꯏꯍꯥꯛ ꯄꯣꯊꯥꯒꯦꯀꯣ꯫ ꯍꯣꯔꯦꯟ ꯀꯣꯜ ꯇꯧꯔꯛꯀꯅꯤ꯫" "ꯍꯣꯏ꯫" ꯀꯣꯜꯗꯨ ꯊꯝꯈ꯭ꯔꯕꯗꯨ ꯍꯦꯟꯗ꯭ꯔꯥ ꯃꯣꯟꯗꯨꯗ ꯎꯞꯁꯤꯜꯂꯒ ꯂꯩ꯫ ꯍꯥꯏꯅꯈꯤꯕꯒꯤ ꯃꯇꯨꯡ ꯏꯟꯅ ꯍꯤꯌꯥꯡꯉꯝꯕ ꯅꯨꯃꯤꯗꯥꯡꯒꯤ ꯄꯨꯡ 9 ꯆꯞ ꯆꯥꯅ ꯇꯥꯕꯒ ꯀꯣꯜꯗꯨ ꯇꯧꯔꯛꯏ꯫ ꯍꯦꯟꯗ꯭ꯔꯥꯁꯨ ꯀꯣꯜꯗꯨ ꯄꯥꯏꯈꯠꯂꯒ ꯚꯤꯗꯤꯑꯣ ꯀꯣꯜꯗ ꯐꯠ ꯑꯣꯟꯊꯣꯛꯏ꯫ ꯃꯐꯝ ꯆꯥꯅ ꯊꯝꯃꯒ ꯂꯥꯏꯔꯤꯛ ꯃꯃꯥꯡꯗꯨꯗ ꯈꯣꯡꯒ꯭ꯔꯥꯏ ꯆꯟꯗꯨꯅ ꯐꯝꯃꯒ ꯍꯤꯌꯥꯡꯉꯝꯕꯗ ꯌꯦꯡꯉꯛꯏ꯫ ꯍꯤꯌꯥꯡꯉꯝꯕ ꯇꯞꯅ ꯅꯣꯛꯅꯤꯡꯕ ꯈꯥꯡꯕ ꯑꯣꯏꯅ ꯃꯈꯨꯠꯇꯣ ꯃꯅꯥꯇꯣꯟꯗ ꯍꯣꯠꯂꯒ, "ꯀꯩ ꯁꯕꯖꯦꯛ ꯄꯥꯗꯣꯏꯅꯣ?" ꯍꯦꯟꯗ꯭ꯔꯥꯅ, "ꯑꯍꯥꯟꯕꯗ ꯁꯥꯏꯟꯁ ꯍꯥꯟꯅ ꯊꯣꯛꯑꯦ꯫ ꯁꯥꯏꯟꯁ ꯍꯥꯟꯅ ꯄꯥꯔꯒꯦ꯫" "ꯑꯣꯀꯦ꯫ ꯀꯦꯃꯤꯁꯇ꯭ꯔꯤ ꯍꯥꯟꯅ ꯂꯣꯏꯅ ꯄꯥꯊꯣꯛꯑꯣ꯫ ꯑꯗꯨꯒ ꯃꯊꯪ ꯃꯊꯪ ꯄꯥꯅꯕꯀꯣ꯫" "ꯍꯣꯏ꯫" "ꯑꯗꯣ ꯉꯥꯏꯈꯣ, ꯅꯪꯒꯤ ꯁꯥꯏꯟꯁꯀꯤ ꯁꯖꯦꯁꯟ ꯂꯩꯕ꯭ꯔꯥ?" "ꯂꯩꯇꯤꯌꯦ꯫ ꯏꯁꯥꯅ ꯁꯦꯝꯖꯕꯗꯤ ꯂꯩ꯫" ꯍꯤꯌꯥꯡꯉꯝꯕꯁꯨ ꯈꯪꯉꯤ ꯍꯥꯏꯕꯒꯨꯝ ꯃꯀꯣꯛꯇꯨ ꯅꯣꯝꯃꯛꯏ꯫ ꯍꯦꯟꯗ꯭ꯔꯥꯁꯨ ꯂꯥꯏꯔꯤꯛꯇꯨꯗ ꯃꯥꯏ ꯑꯣꯟꯁꯤꯟꯈ꯭ꯔꯦ꯫ ꯍꯤꯌꯥꯡꯉꯝꯕꯁꯨ ꯍꯦꯟꯗ꯭ꯔꯥ ꯁꯪꯅ ꯁꯪꯅ ꯉꯁꯥꯏ ꯃꯥꯅ ꯄꯨꯔꯛꯄ ꯐꯥꯏꯜꯁꯤꯡꯗꯨ ꯌꯦꯡꯁꯤꯜꯂꯤ꯫ ꯄꯨꯡꯗꯤ ꯁꯨꯝ ꯁꯨꯝ ꯊꯦꯡꯖꯤꯜꯂꯛꯑꯦ꯫ 10 ꯈꯔ ꯍꯦꯟꯕ ꯑꯗꯨꯋꯥꯏꯗ ꯍꯦꯟꯗ꯭ꯔꯥꯗꯨ ꯍꯀꯝ ꯋꯥ ꯋꯥ ꯆꯜꯂꯛꯑꯦ꯫ ꯑꯗꯨꯕꯨ ꯃꯥꯒꯤ ꯌꯥꯝꯕꯨꯡꯅ ꯍꯥꯏꯕ ꯏꯜꯂꯤꯕꯅꯤ ꯍꯥꯏꯗꯨꯅ ꯃꯃꯤꯠꯀꯥꯗꯨ ꯃꯈꯨꯠꯇꯨꯅ ꯐꯥꯛꯇꯣꯛ ꯐꯥꯛꯇꯣꯛꯇꯨꯅ ꯂꯥꯏꯔꯤꯛꯇꯨ ꯄꯥꯔꯤ꯫ ꯍꯤꯌꯥꯡꯉꯝꯕꯁꯨ ꯐꯥꯏꯜꯁꯤꯡꯗꯨ ꯌꯦꯡꯕ ꯂꯣꯏꯕꯒ ꯅꯥꯀꯟ ꯑꯃꯗ ꯐꯖꯅ ꯊꯝꯈ꯭ꯔꯒ ꯅꯣꯡꯈꯠꯂꯛꯄꯗ ꯍꯦꯟꯗ꯭ꯔꯥꯅ ꯃꯃꯤꯠ ꯃꯅꯥ ꯈꯞ ꯈꯞ ꯆꯤꯡꯉꯒ ꯇꯧꯔꯝꯂꯤꯕ ꯃꯇꯧꯗꯨ ꯎꯕꯗ ꯈꯪꯅꯣꯛ ꯍꯦꯛꯇ ꯅꯣꯛꯊꯣꯔꯛꯑꯦ꯫ ꯐꯃꯨꯡꯗꯨꯗ ꯉꯁꯥꯏꯗꯒꯤ ꯇꯨꯝꯗꯨꯅ ꯂꯩꯔꯤꯕ ꯑꯕꯤꯗꯨ ꯍꯧꯒꯠꯂꯒ, "ꯑꯥꯔꯀꯦ, ꯂꯣꯏꯗ꯭ꯔꯤꯕꯣ?" ꯍꯤꯌꯥꯡꯉꯝꯕꯅ, "ꯂꯣꯏꯗꯧꯔꯦ꯫ ꯅꯪ ꯑꯗꯨꯝ ꯇꯨꯝꯃꯨ ꯐꯖꯅ꯫ ꯄꯨꯡꯁꯦ ꯊꯦꯡꯉꯦꯀꯣ꯫ ꯑꯉꯥꯡꯒꯗꯨ ꯃꯃꯤꯠ ꯉꯥꯡꯁꯪ ꯉꯥꯡꯉꯝꯃꯅꯤ꯫" ꯍꯤꯌꯥꯡꯉꯝꯕꯗꯣ ꯍꯣꯏ ꯃꯥꯏ ꯍꯥꯏꯗꯦ꯫ ꯐꯣꯟꯗꯨ ꯄꯥꯏꯈꯠꯇꯨꯅ ꯃꯄꯥꯟꯗ ꯊꯣꯛꯂꯛꯑꯦ꯫ ꯊꯥꯔꯤꯕ ꯁ꯭ꯋꯤꯡ ꯆꯦꯌꯔꯗꯨꯗ ꯐꯝꯊꯗꯨꯅ ꯇꯞꯅ ꯅꯨꯡꯁꯤꯅ ꯀꯧꯔꯛꯑꯦ꯫ "ꯕꯦꯝ, ꯇꯥꯕ꯭ꯔꯥ?" ꯍꯦꯟꯗ꯭ꯔꯥ ꯃꯃꯤꯠꯇꯨ ꯄꯥꯡꯂꯤ ꯄꯥꯡꯂꯤ, "ꯒꯨꯗ ꯅꯥꯏꯠ꯫" ꯐꯖꯅ ꯇꯨꯝꯊꯣꯛꯑꯣ꯫ ꯍꯌꯦꯡ ꯑꯣꯏꯅ ꯐꯖꯅ ꯄꯥꯔꯁꯦ꯫" ꯋꯥꯗꯣ ꯍꯥꯏꯕ ꯂꯣꯏꯕꯒ ꯅꯪꯍꯧꯗꯦ꯫ ꯐꯣꯟꯗꯨ ꯃꯃꯥꯡꯗꯨꯗ ꯍꯦꯟꯖꯥꯗꯨ ꯄꯨꯞ ꯂꯥꯎꯅ ꯎꯞꯁꯤꯜꯂꯛꯑꯦ꯫ ꯍꯤꯌꯥꯡꯉꯝꯕꯁꯨ ꯅꯣꯛꯇꯨꯅ, "ꯃꯁꯤ ꯑꯉꯥꯡꯁꯤꯗꯤ ꯀꯃꯥꯏ ꯇꯧꯅꯤ? ꯐꯖꯅꯁꯨ ꯇꯨꯝꯗ꯭ꯔꯦ꯫ ꯍꯌꯦꯡ ꯍꯧꯒꯠꯄꯁꯦ ꯃꯁꯥꯁꯦ ꯂꯣꯏꯅ ꯁꯨꯖꯤꯜꯂꯒ ꯇꯨꯝꯕꯒꯤ ꯁꯣꯏ ꯅꯥꯔꯅꯤꯅꯦ꯫" ꯋꯥꯍꯩꯁꯤꯡꯗꯨ ꯁꯣꯟꯗꯨꯅ ꯍꯤꯌꯥꯡꯉꯝꯕꯗꯣ ꯍꯦꯟꯖꯥꯗ ꯅꯨꯡꯁꯤꯅ ꯌꯦꯡꯉꯤ꯫ ꯑꯗꯨꯒ ꯋꯥꯈꯜꯗ ꯈꯟꯖꯔꯛꯑꯦ꯫ "ꯃꯦꯝ, ꯅꯪ ꯑꯉꯥꯡ ꯌꯥꯝ ꯑꯣꯏꯃꯜꯂꯦ ꯍꯥꯏꯕ ꯌꯥꯝꯕꯨꯡ ꯈꯪꯉꯦ꯫ ꯅꯪ ꯌꯥꯝꯕꯨꯡꯁꯦ ꯌꯥꯝ ꯂꯝ ꯍꯦꯜꯂꯕ꯭ꯔꯅꯦ?" ꯁꯣꯔꯗꯨ ꯑꯃꯨꯛꯇꯪ ꯁꯥꯟꯅ ꯍꯣꯡꯗꯣꯛꯇꯨꯅ, "ꯑꯃꯕꯨ ꯑꯣꯏꯔꯣ, ꯑꯃꯕꯨ ꯑꯣꯏꯔꯣ, ꯑꯩꯈꯣꯏ ꯑꯅꯤꯒꯤ ꯃꯔꯛꯇ ꯀꯩꯒꯨꯝꯕ ꯃꯤꯁꯑꯟꯗꯔꯁꯇꯦꯟꯗꯤꯡ ꯂꯥꯛꯂꯕꯗꯤ ꯅꯪ ꯌꯥꯝꯕꯨꯡꯗ ꯂꯥꯟꯅ ꯂꯧꯗꯨꯅ ꯆꯠꯈꯤꯅꯨꯀꯣ꯫ ꯀꯩꯒꯨꯝꯕ ꯅꯪꯅ ꯂꯥꯟꯅ ꯂꯧꯈ꯭ꯔꯕꯗꯤ ꯅꯪ ꯌꯥꯝꯕꯨꯡꯁꯦ ꯌꯥꯝꯅ ꯋꯥꯍꯧꯒꯅꯤ꯫" ꯋꯥꯍꯩꯁꯤꯡꯁꯤ ꯋꯥꯈꯜꯗ ꯈꯟꯅ ꯈꯟꯅ ꯍꯧꯈ꯭ꯔꯕ ꯊꯧꯗꯣꯛ ꯑꯃ ꯅꯤꯡꯁꯤꯡꯉꯛꯑꯦ꯫ ꯉꯁꯤ 5th September 2015 ꯍꯥꯏꯔꯤꯕ ꯅꯨꯃꯤꯠ ꯇꯤꯆꯔ ꯗꯦ ꯑꯁꯤꯒ ꯃꯔꯤ ꯂꯩꯅꯅ ꯄꯥꯡꯊꯣꯛꯆꯔꯤꯕ ꯄ꯭ꯔꯣꯒ꯭ꯔꯥꯝ ꯑꯁꯤꯒꯤ ꯃꯔꯤ ꯂꯩꯅꯅ ꯀ꯭ꯂꯥꯁ 6 ꯁꯦꯛꯁꯟ Cꯗꯒꯤ ꯑꯩꯈꯣꯏꯒꯤ ꯁ꯭ꯀꯨꯜꯁꯤꯗ ꯂꯩꯔꯤꯕ ꯁ꯭ꯇꯨꯗꯦꯟ ꯑꯃꯗꯤ ꯇꯤꯆꯔꯁꯤꯡꯅ ꯊꯣꯏꯗꯣꯛ ꯍꯦꯟꯗꯣꯛꯅ ꯃꯁꯛ ꯈꯪꯅꯔꯤꯕꯤ ꯑꯩꯈꯣꯏꯒꯤ ꯃꯤꯁ ꯍꯦꯟꯖꯥꯊꯣꯏꯕꯤꯗꯒꯤ ꯏꯁꯩ ꯑꯃ ꯑꯃꯨꯛ ꯇꯥꯃꯤꯟꯅꯔꯁꯤ꯫ ꯂꯩꯔꯤꯕ ꯍꯣꯜꯗꯨꯗ ꯇꯤꯜꯂꯤꯕ ꯃꯌꯥꯝꯗꯣ ꯈꯨꯕꯥꯛ ꯍꯧꯅ ꯈꯨꯔꯛꯑꯦ꯫ ꯍꯦꯟꯖꯥꯁꯨ ꯃꯥꯏꯊꯣꯡꯗ ꯃꯃꯣꯟ ꯅꯣꯛꯇꯨꯅ ꯁ꯭ꯇꯦꯖ ꯑꯗꯨꯗ ꯀꯥꯔꯛꯑꯦ꯫ ꯂꯩꯔꯤꯕ ꯃꯥꯏꯀ꯭ꯔꯣꯐꯣꯟꯗꯨ ꯄꯥꯏꯗꯨꯅ, "Good afternoon, everyone. I'm Henja Thoibi from class 6, section C. The name of my song is ꯃꯥꯟꯖꯦ ꯅꯪꯕꯨ. And this song is dedicated to my crush." ꯍꯦꯟꯖꯥꯒꯤ ꯋꯥꯗꯨ ꯇꯥꯕꯗ ꯃꯌꯥꯝꯗꯨ ꯍꯧꯅ ꯂꯥꯎꯈꯠꯂꯛꯑꯦ꯫ ꯈꯨꯕꯥꯛ ꯈꯨꯕꯁꯨ ꯌꯥꯎꯔꯦ꯫ ꯍꯦꯟꯖꯥ ꯁꯣꯔ ꯑꯃꯨꯛꯇꯪ ꯁꯥꯡꯅ ꯍꯣꯟꯗꯣꯛꯇꯨꯅ, ꯁꯨꯔ ꯇꯥꯕꯣꯏ ꯇꯥꯗꯕꯣꯏ, ꯍꯩꯕꯣꯏ ꯍꯩꯇꯕꯣꯏ ꯇꯧꯗꯨꯅ ꯁꯛꯂꯛꯏ꯫ ꯎꯕꯤꯗ꯭ꯔꯁꯨ, ꯌꯦꯡꯕꯤꯗ꯭ꯔꯁꯨ, ꯍꯥꯏꯗ꯭ꯔꯁꯨ ꯅꯨꯡꯁꯤ ꯍꯥꯏꯅ ꯎꯖꯅꯤꯡꯕ, ꯌꯦꯡꯖꯅꯤꯡꯕ, ꯉꯥꯏꯔꯤꯌꯦ ꯅꯨꯡꯁꯤ ꯅꯪꯕꯨ꯫ ꯌꯦꯡꯖꯩꯂꯣꯅ ꯈꯜꯂꯤ ꯇꯨꯃꯤꯟ, ꯃꯤꯠꯐꯝ ꯍꯣꯡꯗꯦ ꯅꯨꯡꯁꯤꯕ꯫ ꯍꯥꯏꯒꯦ ꯇꯥꯔꯣ ꯅꯥꯁꯣꯟ ꯄꯤꯛꯅ, ꯑꯩꯗꯤ ꯅꯪꯕꯨ ꯅꯨꯡꯁꯤꯌꯦ꯫ ꯃꯥꯟꯖ ꯅꯪꯕꯨ ꯀꯩꯗ ꯂꯩꯒꯦ? ꯅꯨꯡꯁꯤ ꯑꯋꯥ ꯇꯝꯕꯤꯔꯣ꯫ ꯑꯩꯁꯦ ꯅꯨꯡꯁꯤ ꯈꯣꯟꯖꯦꯜ ꯇꯥꯔꯛꯇꯕꯁꯨ ꯀꯨꯏꯔꯦ꯫ ꯅꯪꯒꯤ ꯅꯨꯡꯁꯤ ꯃꯥꯏꯊꯣꯡ ꯎꯕ ꯐꯪꯂꯛꯇꯕꯁꯨ ꯂꯥꯡꯇꯛꯅꯕꯁꯦ ꯀꯣꯛꯍꯜꯂꯣ꯫ ꯑꯣ, ꯅꯤꯡꯉꯣꯜ ꯄꯨꯛꯅꯤꯡꯁꯦ ꯊꯦꯝꯕꯤꯔꯣ꯫ ꯅꯨꯡꯁꯤ ꯈꯣꯡꯒꯨꯜꯂꯤꯕꯁꯨ ꯃꯇꯤꯛ ꯆꯥꯗ꯭ꯔꯤ ꯉꯝꯖꯔꯣꯏ꯫ ꯅꯤꯡꯉꯣꯜ ꯑꯣꯏꯕꯤ ꯃꯄꯣꯛꯁꯦ ꯌꯥꯝꯅꯁꯨ ꯇꯣꯜꯂꯤꯗ, ꯇꯣꯜꯂꯤꯗ꯫ ꯆꯦꯡꯂꯧꯒꯦ ꯈꯟꯕꯁꯨ ꯃꯇꯥꯡ ꯆꯥꯅ ꯂꯥꯛꯇꯦꯗꯣ꯫ ꯉꯥꯏꯕ ꯌꯥꯕ ꯉꯥꯏꯔꯁꯨ ꯅꯪꯗꯤ ꯎꯒꯦ ꯐꯪꯗꯦꯗꯣ꯫ ꯀꯨꯝꯃꯦ ꯀꯥꯂꯦꯟ ꯅꯥꯏꯗꯅ ꯑꯍꯤꯡ ꯅꯨꯡꯊꯤꯜ ꯑꯅꯤꯗ ꯅꯪꯕꯨ ꯃꯨꯛꯇ ꯂꯥꯛꯄꯤꯌꯨ, ꯏꯈꯧ ꯂꯥꯡꯕ ꯀꯣꯛꯍꯜꯂꯨ꯫ ꯅꯪꯕꯨ ꯃꯨꯛꯇ ꯂꯥꯛꯄꯤꯌꯨ, ꯏꯈꯧ ꯂꯥꯡꯕ ꯀꯣꯛꯍꯜꯂꯨ꯫ ꯇꯥꯖꯒꯦ, ꯎꯖꯒꯦ ꯅꯨꯡꯁꯤ ꯈꯣꯟꯖꯦꯜꯗꯣ, ꯉꯥꯎꯖꯔꯦ, ꯄꯥꯝꯖꯔꯦ ꯅꯨꯡꯁꯤ ꯃꯥꯏꯊꯣꯡꯗꯣ꯫ ꯇꯥꯖꯒꯦ, ꯎꯖꯒꯦ ꯅꯨꯡꯁꯤ ꯈꯣꯟꯖꯦꯜꯗꯣ, ꯉꯥꯎꯖꯔꯦ, ꯄꯥꯝꯖꯔꯦ ꯅꯨꯡꯁꯤ ꯃꯥꯏꯊꯣꯡꯗꯣ꯫ ꯇꯝꯖꯒꯦ ꯄꯥꯎꯁꯨ ꯅꯨꯡꯁꯤ ꯅꯐꯝꯗ, ꯂꯥꯛꯄꯤꯔꯣ ꯏꯅꯥꯛꯇ ꯃꯤꯀꯨꯞ ꯑꯃꯇꯪ꯫ ꯀꯨꯝꯃꯦ ꯀꯥꯂꯦꯟ ꯅꯥꯏꯗꯅ ꯑꯍꯤꯡ ꯅꯨꯡꯊꯤꯜ ꯑꯅꯤꯗ ꯅꯪꯕꯨ ꯃꯨꯛꯇ ꯂꯥꯛꯄꯤꯌꯨ, ꯏꯈꯧ ꯂꯥꯡꯕ ꯀꯣꯛꯍꯜꯂꯨ꯫ ꯅꯪꯕꯨ ꯃꯨꯛꯇ ꯂꯥꯛꯄꯤꯌꯨ, ꯏꯈꯧꯔꯥꯡꯕ ꯀꯣꯛꯍꯜꯂꯣ꯫ ꯎꯕꯤꯗ꯭ꯔꯁꯨ, ꯌꯦꯡꯕꯤꯗ꯭ꯔꯁꯨ, ꯍꯥꯏꯗ꯭ꯔꯁꯨ ꯅꯨꯡꯁꯤ ꯍꯥꯏꯅ꯫ ꯎꯖꯅꯤꯡꯕ, ꯌꯦꯡꯖꯅꯤꯡꯕ, ꯉꯥꯏꯔꯤ ꯅꯨꯡꯁꯤ ꯅꯪꯕꯨ꯫ ꯌꯦꯡꯖꯤꯜꯂꯣꯅ ꯈꯜꯂꯤ ꯇꯨꯃꯤꯟ, ꯃꯤꯠꯐꯝ ꯍꯣꯡꯗꯦ ꯅꯨꯡꯁꯤꯕ꯫ ꯍꯥꯏꯒꯦ ꯇꯥꯔꯣ ꯅꯥꯁꯣꯟ ꯄꯤꯛꯅ, ꯑꯩꯗꯤ ꯅꯪꯕꯨ ꯅꯨꯡꯁꯤꯌꯦ꯫ ꯏꯁꯩꯗꯨ ꯍꯦꯛ ꯂꯣꯏꯕꯒ ꯍꯤꯌꯥꯡꯉꯝꯕꯅ ꯐꯝꯗꯨꯅ ꯂꯩꯔꯤꯕ ꯑꯗꯣꯝꯗ ꯃꯣꯃꯣꯟ ꯅꯣꯛꯇꯨꯅ ꯌꯦꯡꯂꯛꯏ꯫ ꯑꯗꯨꯒ, "Thank you all and have a nice day." ꯃꯅꯤꯡ ꯋꯥꯏꯔꯞꯇ ꯐꯝꯂꯤꯕ ꯉꯁꯥꯏꯗꯒꯤ ꯏꯁꯩ ꯑꯗꯨꯕꯨ ꯊꯋꯥꯏ ꯇꯥꯅ ꯇꯥꯔꯝꯕ ꯅꯨꯄꯥꯗꯣ ꯇꯞꯅ ꯃꯥꯏꯊꯣꯡꯗ ꯃꯣꯃꯣꯟ ꯅꯣꯛꯂꯛꯏ꯫ ꯃꯅꯤꯡꯗ ꯋꯥꯔꯤ ꯁꯥꯟꯅꯕꯒꯤ ꯃꯈꯣꯜꯁꯤꯡꯗꯨꯁꯨ ꯇꯥꯔꯛꯑꯦ꯫ "ꯑꯁꯤ ꯑꯉꯥꯡꯁꯦ ꯊꯤ ꯅꯩꯕꯅꯦ꯫ ꯑꯩꯈꯣꯏ ꯀ꯭ꯂꯥꯁꯀꯤ ꯁ꯭ꯋꯦꯇꯤꯗꯣ, ꯑꯗꯨꯒ ꯍꯦꯛꯇ ꯑꯔꯣꯏꯕꯤꯗ ꯈꯠꯅꯕꯤꯅꯤ꯫ ꯑꯗꯨꯗ ꯁ꯭ꯋꯦꯇꯤꯗꯣ ꯈꯨꯏꯔꯒ ꯂꯩꯍꯧꯕꯒꯤ ꯋꯥꯅꯤ꯫" "ꯍꯥ, ꯅꯩꯔꯦꯅꯦ ꯑꯗꯨꯗꯤ꯫ ꯈꯪꯗꯦꯗ, ꯃꯁꯛꯁꯦ ꯌꯥꯝ ꯅꯨꯡꯁꯤꯌꯦ꯫ ꯌꯥꯝ ꯑꯉꯥꯡ ꯑꯣꯏꯃꯟꯕꯁꯤꯗ ꯁꯨꯝ ꯋꯥꯈꯜꯁꯦ ꯀꯟꯇ꯭ꯔꯣꯜꯗ ꯂꯩꯕꯅꯦ꯫ ꯌꯥꯏꯍꯦ ꯅꯪꯁꯨ, ꯑꯉꯥꯡꯁꯤꯗ꯫ ꯑꯗꯣ ꯂꯥꯏꯔꯤꯛꯇꯤ ꯃꯩ ꯍꯧꯕꯅꯤ, ꯇꯣꯄꯔꯅꯤ꯫ ꯀ꯭ꯂꯥꯁ 1ꯗꯩ ꯃꯥꯅ ꯔꯦꯡꯛ 1ꯁꯦ ꯑꯗꯨꯝ ꯄꯇꯥ ꯄꯥꯜꯂꯒ ꯊꯝꯃꯦ ꯍꯥꯏꯕ ꯌꯥꯏ꯫" ꯁꯥꯟꯅꯔꯤꯕ ꯋꯥꯔꯤꯗꯨ ꯃꯈꯥ ꯇꯥꯅꯗꯤ ꯇꯥꯅꯤꯡꯗꯕꯅꯤ꯫ ꯑꯗꯨꯕꯨ ꯐꯝꯗꯨꯅ ꯂꯩꯕ ꯉꯝꯗ꯭ꯔꯦ꯫ ꯐꯨꯛ ꯍꯧꯒꯠꯇꯨꯅ ꯉꯁꯥꯏ ꯅꯨꯄꯤ ꯃꯆꯥꯗꯨꯅ ꯊꯣꯛꯈꯤꯕꯗꯨꯗ ꯂꯥꯛꯇꯨꯅ ꯀꯣꯏꯊꯤ ꯊꯤ꯫ ꯔꯨꯝ ꯑꯃꯗꯒꯤ ꯑꯃꯗ ꯆꯪ ꯆꯪꯗꯨꯅ ꯊꯤ꯫ ꯑꯗꯨꯕꯨ ꯐꯪꯕ ꯀꯧꯕ ꯂꯩꯇꯦ꯫ ꯎꯄꯥꯏ ꯂꯩꯇ꯭ꯔꯦ ꯅꯨꯄꯥꯗꯨ꯫ ꯇꯞꯂꯤ ꯇꯞꯂꯤ ꯁ꯭ꯇꯦꯌꯔꯗꯨ ꯀꯨꯝꯊꯔꯛꯏ꯫ ꯀꯨꯝꯊ ꯀꯨꯝꯊꯅ ꯋꯥꯈꯜꯗ ꯈꯜꯂꯝꯕ ꯅꯨꯄꯥꯗꯣ ꯅꯥꯀꯟꯗ ꯂꯥꯎꯅꯕꯒꯤ ꯈꯣꯟꯖꯦꯜꯗꯨ ꯇꯥꯕꯗ ꯄ꯭ꯔꯞ ꯄ꯭ꯔꯞ ꯂꯥꯛꯑꯦ꯫ ꯍꯦꯟꯖꯥ ꯁ꯭ꯋꯤꯇꯤꯒꯤ ꯃꯃꯥꯏꯗ ꯈꯨꯄꯥꯛꯅ ꯊꯥꯗꯨꯅ, "ꯑꯩꯅ ꯀꯗꯥꯏꯗ ꯅꯪꯒꯤ ꯅꯨꯄꯥ ꯃꯨꯜꯂꯒꯦ ꯍꯥ? ꯑꯗꯨꯛ ꯌꯥꯝꯅ ꯑꯍꯜ ꯑꯣꯏꯔꯒ ꯑꯗꯨꯛ ꯌꯥꯝꯅ ꯂꯦꯝꯖꯗꯕ꯫" ꯁ꯭ꯋꯤꯇꯤ ꯃꯃꯥꯏꯗꯨꯗ ꯃꯈꯨꯠꯅ ꯄꯥꯏꯗꯨꯅ, "ꯍꯦ, ꯅꯪꯅ ꯑꯗꯨꯃꯥꯏꯅ ꯍꯥꯏꯕ ꯌꯥꯕ ꯃꯤꯔ ꯑꯩꯁꯦ?" ꯍꯦꯟꯖꯥꯁꯨ ꯀꯔꯦꯝꯅꯗꯨꯅ ꯁ꯭ꯋꯦꯇꯤꯒꯤ ꯃꯅꯥꯛꯇ ꯆꯪꯁꯤꯜꯂꯛꯏ꯫ ꯑꯃꯗꯨꯁꯨ ꯇꯞꯂꯤ ꯇꯞꯂꯤ ꯇꯨꯡ ꯍꯜꯂꯤ꯫ "ꯅꯪꯅ ꯀꯔꯤ ꯑꯣꯏꯗꯅ ꯑꯩꯅ ꯔꯦꯁꯄꯦꯛ ꯇꯧꯗꯣꯏꯅꯣ? ꯅꯪ ꯁ꯭ꯀꯨꯜꯁꯤꯒꯤ ꯀꯔꯤ ꯑꯣꯏꯔꯤꯒꯦ?" ꯊꯣꯏꯒ ꯗꯦꯂꯤꯂꯥꯒꯗꯣ ꯍꯦꯟꯖꯥꯕꯨ ꯈꯥꯝꯅꯕ ꯍꯣꯠꯅꯩ, ꯑꯗꯨꯕꯨ ꯉꯝꯗ꯭ꯔꯦ꯫ ꯁ꯭ꯋꯦꯇꯤꯅ, "ꯑꯣꯏꯕ ꯑꯣꯏꯗꯕ ꯑꯗꯨ ꯈꯪꯕ ꯅꯪꯒꯤ ꯅꯊꯧ ꯇꯥꯗꯦ꯫" ꯍꯦꯟꯖꯥ ꯁ꯭ꯋꯦꯇꯤꯗ ꯃꯈꯨꯠꯇꯨ ꯊꯤꯜꯂꯒ, "ꯍꯦ, ꯄꯉꯥꯡꯗ ꯉꯥꯡꯉꯛꯀꯅꯨ, ꯇꯥꯅꯤꯡꯗꯦ꯫ ꯑꯩꯅ ꯅꯪꯕꯨ, ꯑꯩꯅ ꯈꯨꯗꯛꯁꯤꯗ ꯁ꯭ꯀꯨꯜꯁꯤꯗꯒꯤ ꯇꯥꯟꯊꯣꯛꯄꯒꯤ ꯍꯛ ꯑꯩꯉꯣꯟꯗ ꯂꯩ ꯍꯥꯏꯕꯁꯦ ꯅꯪ ꯀꯥꯎꯗꯕ ꯐꯩ꯫ ꯁ꯭ꯌꯥ, ꯅꯪ ꯃꯉꯥꯏꯔꯦꯍꯦ ꯁ꯭ꯀꯨꯜꯁꯤꯗ ꯆꯥꯎꯔꯤꯁꯦ꯫ ꯍꯦ ꯍꯦ, ꯍꯥꯏꯕꯤꯒꯦ ꯇꯥꯖꯧ, ꯅꯪꯒꯨꯝꯕꯁꯤꯗꯤꯅꯦ ꯑꯩꯅ ꯎꯁꯤꯠꯄꯤꯗꯧ ꯅꯠꯇꯦ꯫" ꯋꯥꯔꯤꯗꯨ ꯁꯨꯝ ꯁꯨꯝ ꯍꯦꯟꯖꯤꯜꯂꯛꯄꯗꯨꯗ ꯇꯥꯗꯨꯅ ꯂꯩꯕ ꯉꯝꯗ꯭ꯔꯕ ꯃꯥꯜꯂꯦ꯫ ꯍꯤꯌꯥꯉꯝꯕꯗꯣ ꯄ꯭ꯔꯞ ꯄ꯭ꯔꯞ ꯂꯥꯛꯇꯨꯅ ꯁ꯭ꯋꯦꯇꯤꯕꯨ ꯆꯤꯡꯊꯣꯛꯂꯒ ꯊꯣꯛꯂꯛꯏ꯫ ꯃꯤ ꯄꯥꯛꯅ ꯂꯩꯇꯕ ꯖꯒꯥ ꯑꯃꯗ ꯂꯥꯛꯇꯨꯅ ꯍꯤꯌꯥꯉꯝꯕ ꯁ꯭ꯋꯦꯇꯤꯕꯨ ꯁꯝꯂꯝꯕ ꯃꯈꯨꯠꯇꯨ ꯊꯥꯗꯣꯛꯇꯨꯅ ꯁꯥꯎꯅ ꯑꯣꯟꯊꯣꯔꯛꯏ꯫ ꯁ꯭ꯋꯦꯇꯤꯁꯨ ꯇꯞꯅ, "ꯑꯥꯔꯀꯦ꯫" ꯍꯤꯌꯥꯉꯝꯕ ꯐꯠ ꯑꯣꯟꯁꯤꯜꯂꯛꯂꯒ, "ꯈꯣꯏꯅꯤ ꯉꯁꯤꯗꯒꯤ ꯇꯣꯛꯅꯔꯁꯦ꯫" ꯁ꯭ꯋꯦꯇꯤ ꯍꯦꯟꯅ ꯉꯛꯅ, "ꯀꯩꯅꯣ ꯅꯪ ꯍꯥꯏꯗꯨꯕꯨ, ꯑꯥꯔꯀꯦ?" ꯍꯤꯌꯥꯉꯝꯕꯅ, "ꯑꯩꯅ ꯍꯥꯏꯁꯦ ꯃꯩꯇꯩꯂꯣꯟꯅꯦ꯫ ꯈꯣꯏꯅꯤ ꯉꯁꯤꯗꯒꯤ, ꯍꯧꯖꯤꯛ ꯍꯧꯖꯤꯛꯇꯒꯤ ꯇꯣꯛꯅꯔꯁꯦ꯫" ꯁ꯭ꯋꯦꯇꯤ ꯍꯟꯗꯛꯇꯤ ꯄꯦꯔꯤ ꯄꯦꯔꯤ ꯇꯧꯔꯛꯏ꯫ "ꯑꯇꯩ ꯑꯇꯩꯗꯤ ꯍꯥꯏ, ꯑꯥꯔꯀꯦ, ꯑꯩ ꯌꯥꯒꯦꯕ꯫ ꯇꯣꯛꯅꯔꯁꯦ ꯍꯥꯏꯕꯁꯤꯃꯗꯤ ꯍꯥꯏꯒꯅꯣꯕ꯫" "ꯑꯩꯕꯨ ꯋꯥ ꯌꯥꯝ ꯉꯥꯡꯍꯟꯒꯅꯨ꯫ ꯅꯠꯇꯦ, ꯅꯪꯕꯨ ꯅꯨꯄꯤꯔꯣ, ꯅꯨꯄꯥꯔꯣ? ꯑꯝꯇ ꯍꯥꯏꯌꯨꯅꯦ꯫ ꯅꯪꯕꯨ ꯅꯨꯄꯥꯔ ꯅꯨꯄꯤꯔꯕ? ꯀꯩꯁꯨ ꯂꯩꯇꯕ ꯃꯔꯝ ꯑꯃꯒꯤꯗꯃꯛ ꯑꯉꯥꯡ ꯅꯨꯄꯤ ꯃꯆꯥꯗꯨꯒ꯫ ꯅꯍꯥꯟꯈꯩ ꯃꯤꯅ ꯍꯥꯏꯅꯕꯗ ꯑꯩ ꯄꯥꯛꯅ ꯊꯥꯖꯗꯕꯅꯤ꯫ ꯑꯗꯨꯕꯨ ꯉꯁꯤꯗꯤ ꯏꯃꯤꯠꯃꯛꯅ ꯎꯔꯕꯁꯤꯗꯗꯤ, ꯌꯥꯔꯦ꯫ ꯅꯍꯥꯟꯈꯩ ꯃꯤꯅ ꯍꯥꯏꯅꯕꯗ ꯑꯩ ꯄꯥꯛꯅ ꯊꯥꯖꯗꯕꯅꯤ꯫ ꯑꯗꯨꯕꯨ ꯉꯁꯤ ꯏꯃꯤꯠꯃꯛꯅ ꯎꯔꯕꯁꯤꯗꯗꯤ ꯌꯥꯔꯦ꯫" ꯁ꯭ꯋꯦꯇꯤ ꯍꯤꯌꯥꯉꯝꯕꯒꯤ ꯃꯈꯨꯠꯇꯨ ꯄꯥꯏꯔꯒ, "ꯑꯥꯔꯀꯦ, ꯑꯗꯨ ꯑꯣꯏꯔꯗꯤ ꯑꯩ ꯑꯉꯥꯡꯗꯨꯗ ꯂꯥꯜꯂꯦ ꯍꯥꯏꯌꯨ ꯍꯥꯏꯔꯁꯨ ꯍꯥꯏꯖꯒꯦ꯫ ꯇꯧꯕꯇꯕꯨ꯫" ꯋꯥꯗꯨ ꯂꯣꯏꯕ ꯅꯪꯗ꯭ꯔꯤꯉꯩ ꯍꯤꯌꯥꯡ ꯑꯃꯅ ꯁ꯭ꯋꯦꯇꯤꯒꯤ ꯃꯈꯨꯠꯇꯨ ꯐꯠ ꯀꯟꯊꯣꯛꯇꯨꯅ ꯊꯣꯛꯂꯛꯂꯦ꯫ ꯁꯣꯝꯗꯅ ꯊꯣꯏꯅ, "ꯍꯦꯟꯖꯥ, ꯁꯦ, ꯇꯣꯛꯑꯣꯕ꯫ ꯌꯥꯔꯦ, ꯀꯥꯟꯅꯗꯕꯗ ꯅꯪ ꯁꯨꯝ ꯈꯟꯖꯤꯜꯂꯦ꯫ ꯅꯨꯄꯥꯕꯨ ꯀꯩꯅꯣ, ꯃꯌꯥꯝ ꯂꯩ꯫" ꯍꯦꯟꯖꯥ ꯃꯈꯨꯠꯇꯣ ꯃꯃꯥꯏꯗ ꯈꯨꯝꯗꯨꯅ, "ꯊꯔꯣ ꯁꯪꯕꯤ, ꯅꯪꯁꯨ ꯑꯝꯇ ꯈꯜꯂꯒ ꯌꯦꯡꯉꯨꯅꯦ꯫ ꯑꯩꯅ ꯃꯥꯕꯨ ꯉꯥꯎꯋꯦ ꯍꯥꯏꯗꯅ ꯑꯩ ꯀꯥ ꯍꯦꯟꯕ ꯊꯕꯛ ꯇꯧꯔꯨꯕ꯭ꯔꯥ? ꯃꯈꯣꯏꯒꯤ ꯅꯨꯡꯁꯤꯅꯕꯗ ꯑꯩꯅ ꯀꯥꯏꯅꯕ ꯁꯤꯟꯕ ꯌꯥꯎꯈꯤꯕ꯭ꯔꯕ? ꯑꯩ ꯌꯥꯝ ꯄꯦꯟꯗꯦ꯫ ꯊꯔꯣ ꯁꯪꯕꯤ, ꯑꯩ ꯌꯥꯝ ꯄꯦꯟꯗꯦ꯫ ꯁꯨꯃꯥꯏꯅ ꯅꯣꯡꯇ ꯈꯟꯗꯕꯅꯦ꯫ ꯑꯗꯨꯕꯨ ꯑꯩꯅ ꯃꯥꯕꯨ ꯉꯥꯎꯖꯔꯨꯕꯁꯦ, ꯃꯁꯤꯅ ꯑꯩꯒꯤ ꯑꯁꯣꯏꯕ ꯑꯣꯏꯔ ꯃꯥꯜꯂꯦ꯫" ꯗꯦꯂꯤꯂꯥꯅ, "ꯍꯦꯟꯖꯥ, ꯌꯥꯔꯦꯕꯁꯦ꯫ ꯅꯁꯥꯗꯣ ꯌꯥꯔꯔꯣꯏ꯫ ꯑꯣꯖꯥꯁꯤꯡꯅ ꯎꯔꯒꯁꯨ ꯐꯖꯗꯦꯕ꯫ ꯁꯤ ꯇꯣꯛꯑꯣ꯫" ꯊꯦꯝꯗꯤ ꯊꯦꯝꯅꯤꯡ, ꯆꯪꯁꯤꯟꯕꯗꯤ ꯉꯝꯗ, ꯍꯤꯌꯥꯡꯉꯝꯕꯗꯣ ꯃꯈꯨꯠ ꯈꯨꯇꯨꯝ ꯇꯥꯁꯤꯟꯗꯨꯅ ꯈꯥꯡꯉꯤ꯫ ꯀꯔꯣꯝꯗꯒꯤꯅꯣ ꯈꯪꯗꯦ, ꯁ꯭ꯋꯦꯇꯤꯗꯨꯁꯨ ꯐꯠ ꯐꯥꯎꯖꯤꯜꯂꯛꯏ꯫ ꯃꯗꯨ ꯎꯕꯗ ꯍꯤꯌꯥꯡꯉꯝꯕꯗꯨ ꯄꯤꯁꯨꯝ ꯁꯨꯛꯇꯨꯅ ꯌꯦꯡꯂꯒ ꯂꯩ꯫ ꯁ꯭ꯋꯦꯇꯤꯅ, "ꯍꯦꯟꯖꯥ ꯊꯣꯏꯕꯤ, ꯑꯩ ꯁꯣꯏꯈ꯭ꯔꯦ꯫ ꯉꯁꯥꯏꯒꯤꯗꯣ ꯑꯩ ꯁꯣꯏꯈ꯭ꯔꯦ ꯌꯥꯝꯅ꯫ ꯑꯩꯅ ꯃꯔꯝ ꯈꯪꯗꯅ ꯅꯪꯉꯣꯟꯗ ꯇꯥꯏꯅꯔꯨꯔꯦ꯫ ꯃꯁꯤꯅ ꯃꯔꯝ ꯑꯣꯏꯔꯒ ꯑꯩ ꯑꯥꯔꯀꯦꯒ ꯀꯥꯏꯅꯒꯗꯧꯔꯦ꯫ ꯅꯪ ꯑꯃꯨꯛꯇ ꯃꯥꯕꯨ ꯊꯦꯝꯖꯤꯟꯕꯤꯌꯨꯕ꯫" ꯍꯦꯟꯖꯥ ꯇꯞꯅ ꯑꯗꯨꯃꯛ ꯈꯨꯝꯃꯛꯏ, "ꯅꯣꯏꯒꯤ ꯅꯨꯡꯁꯤꯅꯕꯗ ꯑꯩ ꯌꯦꯠꯀꯦꯅꯗꯤ ꯈꯟꯈꯤꯕ ꯂꯩꯇꯦ꯫ ꯍꯣꯏ, ꯑꯩ ꯃꯉꯣꯟꯗ ꯁꯦꯀ꯭ꯔꯦꯠꯂꯤ ꯀ꯭ꯔꯁ ꯊꯝꯈꯤ꯫ ꯑꯗꯨꯕꯨ ꯑꯩ ꯅꯣꯏ ꯃꯁꯦꯟ ꯅꯨꯡꯁꯤꯅꯩ ꯈꯪꯕꯅ ꯑꯩ ꯀꯔꯤꯁꯨ ꯍꯥꯏꯗꯕꯅꯦ꯫ ꯍꯥꯏꯁꯨ ꯍꯥꯏꯔꯣꯏ꯫ ꯍꯥꯏꯒꯦꯅꯁꯨ ꯈꯟꯗꯦ꯫ ꯑꯩꯗꯤ ꯑꯉꯥꯡꯅꯦ꯫ ꯑꯉꯥꯡꯅꯦ ꯍꯥꯏꯕꯁꯨ ꯑꯩ ꯈꯪꯉꯦ꯫ ꯑꯗꯨꯒ ꯅꯣꯏꯅ 12 ꯊꯥꯗꯧꯕ ꯀꯥꯡꯕꯨꯅꯦ꯫ ꯅꯣꯏꯒ ꯑꯩꯈꯣꯏꯒ ꯌꯥꯝꯅ ꯈꯦꯠꯅꯩ꯫ ꯑꯗꯨꯒ ꯉꯁꯤꯗꯩ ꯑꯩꯅ ꯅꯣꯏꯒꯤ ꯅꯨꯡꯁꯤꯅꯕꯗ ꯌꯦꯠꯄ ꯑꯣꯏꯔꯒꯗꯤ ꯑꯩ ꯃꯉꯣꯟꯗ ꯀ꯭ꯔꯁ ꯊꯝꯕꯗꯨꯁꯨ ꯇꯣꯛꯑꯒꯦ, ꯊꯝꯃꯔꯣꯏꯒꯦ꯫ ꯑꯗꯨꯒ ꯅꯣꯏ ꯑꯅꯤ ꯐꯖꯅ ꯂꯣꯏꯅꯗꯨꯅ ꯑꯗꯨꯝ ꯂꯩꯌꯨ꯫ ꯑꯣꯜ ꯗ ꯕꯦꯁ꯫" ꯋꯥꯍꯩꯁꯤꯡꯗꯨ ꯍꯥꯏꯕ ꯂꯣꯏꯕꯒ ꯃꯃꯥꯟꯅꯕꯤ ꯑꯅꯤꯗ ꯑꯣꯟꯁꯤꯜꯂꯛꯇꯨꯅ, "ꯆꯠꯁꯦ ꯂꯥꯛꯑꯣ, ꯑꯅꯤꯗꯨꯁꯨ ꯍꯣꯏ ꯍꯥꯏꯗꯨꯅ ꯆꯠꯈ꯭ꯔꯦ꯫ ꯍꯤꯌꯥꯡꯉꯝꯕ ꯆꯠꯈ꯭ꯔꯤꯕꯗꯨꯗ ꯂꯣꯟꯅ ꯌꯦꯡꯗꯨꯅ ꯂꯩꯍꯧꯏ꯫ ꯍꯧꯈ꯭ꯔꯕ ꯊꯧꯗꯣꯛꯁꯤꯡꯗꯣ ꯅꯤꯡꯁꯤꯡꯉꯛꯄꯗ ꯍꯤꯌꯥꯡꯉꯝꯕꯗꯣ ꯇꯞꯅ ꯃꯣꯃꯣꯟ ꯅꯣꯛꯇꯨꯅ, "ꯂꯝꯍꯦꯟꯕꯤꯁꯨ ꯍꯥꯏꯒꯦ, ꯆꯤꯡꯍꯦꯟꯕꯤꯁꯨ ꯍꯥꯏꯒꯦ, ꯀꯧꯒꯦ, ꯌꯥꯝꯕꯨꯡꯒꯤ ꯊꯋꯥꯏ ꯃꯆꯥ, ꯃꯦꯝ ꯍꯥꯏꯅꯁꯨ ꯅꯨꯡꯁꯤꯅ ꯀꯧꯒꯦ꯫ ꯅꯨꯡꯁꯤꯕꯤ, ꯌꯥꯝꯕꯨꯡꯒꯤ ꯅꯨꯡꯁꯤꯕꯤ, ꯅꯨꯡꯁꯤꯊꯣꯏꯕꯤ, ꯐꯖꯅ ꯇꯨꯝꯃꯨꯀꯣ꯫ ꯌꯥꯝꯕꯨꯡꯅ ꯅꯪꯕꯨ ꯃꯤꯀꯨꯞ ꯈꯨꯗꯤꯡ ꯁꯦꯟꯅꯩ ꯍꯥꯏꯕꯁꯤꯁꯨ ꯀꯥꯎꯒꯅꯨꯀꯣ꯫" ꯑꯁꯨꯝꯅ ꯃꯇꯝ ꯈꯔ ꯍꯧꯈ꯭ꯔꯦ꯫ ꯃꯅꯤꯄꯨꯔꯒꯤ ꯆꯤꯐ ꯃꯤꯅꯤꯁꯇꯔ ꯑꯣꯏꯅ ꯁ꯭ꯌꯥꯝꯀꯨꯃꯥꯔꯕꯨ ꯃꯤꯌꯥꯝꯅ ꯌꯥꯕ ꯃꯤꯍꯨꯠ ꯑꯣꯏꯅ ꯈꯜꯂꯦ꯫ ꯍꯤꯌꯥꯡꯉꯝꯕꯁꯨ ꯍꯦꯟꯖꯥꯕꯨ ꯆꯦꯛꯁꯤꯟꯅ ꯁꯦꯟꯅꯖꯩ꯫ ꯅꯨꯡꯇꯤꯒꯤ ꯍꯥꯟꯅꯒꯨꯝ ꯄꯨꯡ 9 ꯍꯦꯛ ꯇꯥꯕꯒ ꯀꯣꯜ ꯇꯧꯗꯨꯅ ꯍꯦꯟꯖꯥꯅ ꯂꯥꯏꯔꯤꯛ ꯄꯥꯕ ꯆꯪꯕꯤ꯫ ꯍꯦꯟꯖꯥꯁꯨ ꯍꯥꯟꯅꯒ ꯃꯥꯟꯅꯈꯤꯗ꯭ꯔꯦ꯫ ꯃꯁꯥꯒꯤ ꯃꯊꯧ ꯄꯨꯛꯅꯤꯡ ꯆꯪꯅ ꯇꯧꯏ꯫